ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯝꯕ ꯂꯩꯈꯤꯗ꯭ꯔꯕ ꯔꯥꯖꯤꯕ ꯒꯥꯟꯙꯤꯒꯤ 80ꯁꯨꯕ ꯃꯄꯣꯛ ꯀꯨꯝꯑꯣꯟꯒ ꯃꯔꯤ ꯂꯩꯅꯅ ꯀꯣꯡꯒ꯭ꯔꯦꯁ ꯚꯕꯟꯗ ꯁꯗꯚꯥꯕꯅꯥ ꯗꯤꯋꯥꯁ ꯄꯥꯡꯊꯣꯛꯈ꯭ꯔꯦ꯫ ꯔꯥꯖꯤꯕ ꯒꯥꯟꯙꯤꯅ ꯍꯤꯡꯂꯤꯉꯩ ꯃꯇꯝꯗ ꯃꯄꯨꯡ ꯐꯥꯅ ꯄꯥꯏꯈꯠꯄ ꯉꯝꯍꯧꯗ꯭ꯔꯕ ꯄꯣꯂꯤꯁꯤ ꯄ꯭ꯔꯣꯒ꯭ꯔꯥꯝꯁꯤꯡꯕꯨ ꯀꯣꯡꯒ꯭ꯔꯦꯁꯀꯤ ꯂꯩꯍꯧꯔꯤꯕ ꯊꯧꯃꯤꯁꯤꯡꯅ ꯃꯄꯨꯡ ꯐꯥꯍꯟꯕ, ꯂꯨꯆꯤꯡꯕ ꯑꯁꯤꯅ ꯃꯪꯂꯝꯕ ꯃꯪꯂꯥꯟ ꯃꯪꯐꯥꯎꯅꯍꯟꯕ ꯉꯝꯒꯅꯤ ꯍꯥꯏꯅ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯀ꯭ꯔꯝ ꯏꯕꯣꯕꯤꯅ ꯐꯣꯡꯗꯣꯛꯈ꯭ꯔꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯁꯤꯟꯗꯨꯅ ꯄꯥꯡꯊꯣꯛꯈꯤꯕ ꯊꯧꯔꯝ ꯑꯗꯨꯗ CLP ꯂꯨꯆꯤꯡꯕ ꯑꯁꯤꯅ ꯃꯈꯥ ꯇꯥꯔꯗꯨꯅ ꯃꯥꯂꯦꯝꯒꯤ ꯑꯣꯏꯅ ꯍꯣꯡꯂꯛꯂꯤꯕ ꯆꯥꯎꯈꯠ ꯊꯧꯔꯥꯡ ꯑꯃꯗꯤ ꯁꯥꯏꯟꯁ ꯑꯦꯟ ꯇꯦꯛꯅꯣꯂꯣꯖꯤꯒꯤ ꯂꯝꯗ ꯃꯤꯠꯌꯦꯡ ꯁꯥꯟꯕ ꯂꯨꯆꯤꯡꯕ ꯑꯁꯤꯅ ꯃꯅꯨꯡ ꯃꯇꯝ ꯆꯥꯗꯅ ꯂꯩꯈꯤꯗꯕ ꯑꯁꯤꯃꯛ ꯀꯣꯡꯒ꯭ꯔꯦꯁ ꯄꯥꯔꯇꯤꯒꯤ ꯈꯛ ꯅꯠꯇꯅ ꯃꯥꯂꯦꯝ ꯄꯨꯝꯕꯒꯤ ꯃꯥꯡꯖꯕ ꯑꯃꯅꯤ ꯍꯥꯏꯅ ꯐꯣꯡꯗꯣꯛꯈꯤ꯫ ꯄꯟꯕ ꯌꯥꯕꯗꯤ, ꯂꯩꯕꯥꯛ ꯑꯁꯤꯒꯤ ꯈ꯭ꯋꯥꯏꯗꯒꯤ ꯅꯍꯥ ꯑꯣꯏꯔꯤꯕ ꯄ꯭ꯔꯥꯏꯝ ꯃꯤꯅꯤꯁꯇꯔ ꯔꯥꯖꯤꯕ ꯒꯥꯟꯙꯤ ꯏꯪ 1991ꯒꯤ ꯃꯦꯒꯤ ꯇꯥꯡ 21ꯗ ꯇꯥꯃꯤꯜ ꯅꯥꯗꯨꯒꯤ ꯁ꯭ꯔꯤꯄꯔꯝꯕꯔꯗ ꯃꯤꯈꯜꯒ ꯃꯔꯤ ꯂꯩꯅꯅ ꯄꯥꯡꯊꯣꯛꯄ ꯃꯤꯌꯥꯝꯒꯤ ꯃꯤꯐꯝ ꯑꯃꯗ ꯁ꯭ꯔꯤꯂꯪꯀꯥꯒꯤ ꯂꯥꯜꯍꯧꯂꯨꯞ ꯂꯤꯕꯔꯦꯁꯟ ꯇꯥꯏꯒꯔꯁ ꯑꯣꯐ ꯇꯥꯃꯤꯜ ꯏꯂꯝꯅ ꯁꯨꯁꯥꯏꯗ ꯕꯣꯝꯕꯤꯡ ꯆꯠꯊꯗꯨꯅ ꯍꯥꯠꯈꯤꯕꯅꯤ꯫ ꯃꯅꯨꯡ ꯃꯇꯝ ꯆꯥꯗꯅ ꯃꯍꯥꯛꯄꯨ ꯍꯥꯠꯄꯤꯈꯤꯕꯅꯤ꯫ ꯌꯥꯝ ꯇꯝꯊꯤꯕ ꯃꯑꯣꯡꯗ, ꯏꯟꯍ꯭ꯌꯨꯃꯦꯟ ꯑꯣꯏꯕ ꯃꯑꯣꯡꯗ ꯍꯥꯠꯄꯤꯈꯤꯕꯁꯦ, ꯃꯁꯤ ꯆꯨꯝꯅꯗꯒꯤ ꯑꯩꯈꯣꯏꯒꯤ ꯄꯥꯔꯇꯤꯒꯤꯗ ꯅꯠꯇꯅ ꯄ꯭ꯔꯤꯊꯤꯕꯤꯒꯤ ꯑꯣꯏꯅ ꯌꯥꯝꯅ ꯑꯁꯥ ꯇꯧꯔꯤꯕ, ꯌꯥꯝꯅ ꯅꯍꯥ ꯑꯣꯏꯔꯤꯕ, ꯇꯨꯡꯒꯤ ꯄ꯭ꯔꯤꯊꯤꯕꯤꯒꯤ ꯂꯩꯄꯥꯛꯁꯤꯡꯅ ꯑꯆꯧꯕ ꯑꯁꯥ ꯑꯃ ꯊꯝꯃꯤꯕ ꯑꯗꯨꯒꯨꯝꯕ ꯂꯤꯗꯔ ꯑꯃ ꯃꯥꯡꯖꯈꯤꯕꯁꯦ ꯑꯩꯈꯣꯏ ꯈꯨꯗꯤꯡꯃꯛꯀꯤ ꯂꯥꯏꯕꯛ ꯊꯤꯕꯅꯤ ꯍꯥꯏꯗꯨꯅ, ꯁꯤꯒꯨꯝꯕ ꯃꯥꯒꯤ 80ꯔꯛꯁꯨꯕ ꯃꯄꯣꯛ ꯄꯥꯂꯟ ꯅꯨꯃꯤꯠ ꯑꯁꯤꯗ ꯃꯍꯥꯛꯀꯤ ꯃꯄꯣꯛ ꯅꯨꯃꯤꯠ ꯑꯁꯤꯕꯨ ꯁꯗꯚꯥꯕꯅꯥ ꯗꯤꯕꯁ ꯍꯥꯏꯗꯨꯅ ꯊꯣꯟꯅ ꯑꯩꯈꯣꯏ ꯄꯥꯔꯇꯤꯅ ꯃꯁꯤ ꯃꯍꯥꯛ ꯂꯩꯈꯤꯗ꯭ꯔꯕ ꯃꯥꯒꯤ ꯊꯋꯥꯏ ꯑꯥꯠꯃꯥꯗꯨ ꯃꯥ ꯏꯪꯅ ꯆꯤꯛꯅ ꯁꯔꯒꯗ ꯊꯝꯕꯤꯕ ꯑꯣꯏꯁꯅꯨꯅ ꯑꯩꯈꯣꯏ ꯂꯩ ꯃꯅꯥ ꯑꯃꯇ ꯑꯣꯏꯔꯁꯨ ꯀꯠꯆꯗꯅ ꯑꯩꯈꯣꯏ ꯃꯌꯥꯝ ꯄꯨꯝꯅꯃꯛꯅ ꯁꯤꯒꯨꯝꯕ ꯐꯪꯁꯟ ꯑꯁꯤ ꯇꯧꯖꯕꯅꯤ꯫